ꯅꯨꯄꯤ ꯂꯥꯜ ꯊꯧꯔꯝꯒꯤ ꯕꯦꯅꯔꯗ BJP ꯂꯨꯆꯤꯡꯕꯁꯤꯡꯒꯤ ꯐꯣꯇꯣ ꯍꯥꯞꯆꯤꯟꯈꯤꯕꯗꯨꯒꯤ ꯃꯔꯝ ꯁꯦꯡꯗꯣꯛꯀꯗꯕꯅꯤ ꯀꯃꯤꯇꯤ꯫ ꯊꯥ ꯑꯁꯤꯒꯤ 12ꯗ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗ BJP ꯃꯍꯤꯂꯥ ꯃꯣꯔꯆꯥꯅ ꯁꯤꯟꯗꯨꯅ ꯄꯥꯡꯊꯣꯛꯈꯤꯕ ꯅꯨꯄꯤ ꯂꯥꯜ ꯅꯤꯡꯁꯤꯡ ꯊꯧꯔꯝꯁꯤꯡꯒꯤ ꯄꯣꯁꯇꯔꯗ ꯏꯃꯥꯁꯤꯡ ꯑꯗꯨꯕꯨ ꯀꯔꯦꯝ ꯀꯊꯥꯏꯅꯕꯒꯤ ꯃꯑꯣꯡꯗ ꯄꯥꯔꯇꯤꯒꯤ ꯁꯤꯝꯕꯣꯜ ꯊꯝꯕꯥꯜ ꯍꯥꯞꯆꯤꯟꯕ, ꯂꯣꯏꯅꯅ ꯅꯥꯛ ꯌꯦꯠꯇ BJPꯒꯤ ꯂꯨꯆꯤꯡꯕ ꯀꯌꯥꯒꯤ ꯐꯣꯇꯣ ꯍꯥꯞꯆꯤꯟꯈꯤꯕꯒꯤ ꯊꯧꯑꯣꯡ ꯑꯁꯤ ꯑꯊꯨꯕ ꯃꯇꯝꯗ ꯁꯦꯡꯗꯣꯔꯛꯀꯗꯕꯅꯤ ꯍꯥꯏꯅ ꯅꯨꯄꯤ ꯂꯥꯜ ꯑꯣꯕꯖꯔꯕꯦꯁꯟ ꯀꯃꯤꯇꯤꯅ ꯈꯪꯍꯜꯂꯛ꯫ ꯂꯝꯗꯝ ꯑꯁꯤꯒꯤ ꯏꯃꯥ ꯂꯨꯞ ꯀꯌꯥꯅ ꯄꯨꯟꯁꯤꯟꯗꯨꯅ ꯁꯦꯝꯕ ꯀꯃꯤꯇꯤ ꯑꯁꯤꯒꯤ ꯀꯟꯚꯦꯅꯔ L ꯉꯥꯟꯕꯤ ꯑꯃꯗꯤ ꯂꯨꯆꯤꯡꯕꯤ ꯃꯔꯤꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏ, ꯅꯨꯄꯤ ꯂꯥꯟꯒꯤ ꯁꯛꯇꯝꯅ ꯚꯣꯠꯀꯤ ꯀꯦꯝꯄꯦꯟ ꯆꯠꯊꯕ ꯑꯁꯤ ꯌꯥꯝꯅ ꯂꯥꯏꯕꯛ ꯊꯤꯕꯅꯤ꯫ ꯍꯧꯈꯤꯕ ꯀꯨꯝꯖꯥ 1904 ꯑꯃꯗꯤ 1939ꯒꯤ ꯁꯦꯡꯈ꯭ꯔꯕ ꯏꯃꯥꯁꯤꯡꯒꯤ ꯀꯠꯊꯣꯛꯄꯒꯤ ꯁꯛꯇꯝꯗ ꯍꯟꯗꯛ 82ꯁꯨꯕ ꯀꯨꯝꯑꯣꯟ ꯊꯧꯔꯝ ꯑꯁꯤꯗ BJP ꯃꯍꯤꯂꯥ ꯃꯣꯔꯆꯥꯅ ꯁꯤꯟꯕ ꯃꯐꯝꯁꯤꯡꯗ ꯏꯃꯥꯁꯤꯡꯕꯨ ꯈꯣꯡꯒꯣꯏꯅꯕꯒꯤ ꯃꯑꯣꯡꯗ ꯆꯠꯊꯔꯛꯄ ꯑꯁꯤ ꯇꯔꯥꯏꯅ ꯂꯧꯗꯦ꯫ ꯃꯥꯂꯦꯝꯒꯤ ꯄꯨꯋꯥꯔꯤꯒꯤ ꯃꯅꯨꯡ ꯆꯜꯂꯤꯕ ꯅꯨꯄꯤ ꯂꯥꯜꯒꯤ ꯁꯛꯇꯝꯗ BJP ꯃꯍꯤꯂꯥ ꯃꯣꯔꯆꯥꯅ ꯊꯧꯅꯥ ꯐꯕꯤ ꯏꯃꯥꯁꯤꯡꯕꯨ ꯀꯔꯦꯝ ꯀꯊꯥꯏꯅꯕꯒꯤ ꯃꯑꯣꯡꯗ ꯆꯠꯊꯔꯛꯂꯤꯕ ꯊꯧꯑꯣꯡ ꯑꯁꯤ ꯀꯔꯤ ꯋꯥꯈꯜꯗꯒꯤꯅꯣ ꯍꯥꯏꯕ ꯃꯤꯌꯥꯝꯗ ꯃꯔꯤꯛ ꯆꯨꯝꯕ ꯋꯥꯐꯝ ꯈꯪꯍꯟꯒꯗꯕꯅꯤ꯫ ꯄꯣꯁꯇꯔꯁꯤꯡ ꯑꯗꯨꯗ ꯌꯥꯎꯔꯤꯕ ꯂꯨꯆꯤꯡꯕ ꯀꯌꯥꯒꯤ ꯐꯣꯇꯣ ꯑꯗꯨ ꯅꯨꯄꯤ ꯂꯥꯜꯗ ꯌꯥꯎꯈꯤꯕ ꯃꯤꯑꯣꯏꯁꯤꯡꯂ? ꯋꯥꯐꯝ ꯑꯁꯤ ꯂꯝꯗꯝ ꯑꯁꯤꯒꯤ BJPꯒꯤ ꯃꯍꯤꯂꯥ ꯃꯣꯔꯆꯥꯅ ꯀꯨꯞꯅ ꯅꯩꯅꯐꯝ ꯊꯣꯛꯏ꯫ ꯍꯧꯈꯤꯕ ꯃꯇꯝꯗ ꯄꯥꯟꯈꯤꯕ ꯂꯩꯉꯥꯛ ꯑꯃꯗꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯄꯥꯡꯊꯣꯛꯄ ꯊꯧꯔꯝꯁꯤꯡꯗ ꯍꯟꯗꯛꯀꯤ ꯑꯁꯤꯒꯨꯝꯅ ꯇꯧꯈꯤꯕ ꯑꯃꯨꯛꯇ ꯊꯦꯡꯅꯗ꯭ꯔꯤ꯫ ꯑꯁꯨꯝꯅ ꯄꯨꯋꯥꯔꯤꯕꯨ ꯃꯔꯤꯡ ꯃꯔꯥꯡ ꯍꯟꯅꯅꯕ ꯆꯠꯊꯔꯛꯂꯤꯕ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯏ꯫ ꯅꯨꯄꯤ ꯂꯥꯜꯒꯤ ꯊꯧꯔꯝ ꯄꯨꯝꯅꯃꯛꯅ ꯄꯥꯡꯊꯣꯛꯄꯗ ꯑꯀꯥꯏꯕ ꯂꯩꯇꯦ꯫ ꯏꯃꯥꯁꯤꯡꯕꯨ ꯄꯨꯛꯅꯤꯡ ꯊꯧꯒꯠꯄꯤꯕ ꯑꯃꯗꯤ ꯃꯈꯣꯏꯒꯤ ꯀꯠꯊꯣꯛꯂꯝꯕꯁꯤꯡ ꯑꯗꯨ ꯅꯤꯡꯁꯤꯡꯕꯗ ꯍꯦꯟꯅ ꯅꯨꯡꯉꯥꯏꯕ ꯐꯥꯎꯏ꯫ ꯊꯧꯔꯝ ꯑꯁꯤ ꯄꯥꯡꯊꯣꯛꯅꯕ ꯍꯣꯠꯅꯕꯗ ꯃꯇꯦꯡ ꯄꯥꯡꯕꯤꯔꯛꯈꯤꯕ ꯄꯨꯝꯅꯃꯛꯄꯨ ꯑꯣꯕꯖꯔꯕꯦꯁꯟ ꯀꯃꯤꯇꯤꯒꯤ ꯃꯥꯏꯀꯩꯗꯒꯤ ꯊꯥꯒꯠꯆꯔꯤ꯫ ꯑꯗꯨꯕꯨ ꯅꯨꯄꯤ ꯂꯥꯜꯒꯤ ꯋꯥꯍꯟꯊꯣꯛ ꯂꯥꯟꯅ ꯎꯍꯟꯅꯅꯕ ꯁꯤꯜꯂꯤꯕ ꯀꯥꯡꯕꯨꯕꯨꯗꯤ ꯂꯥꯏꯑꯣꯏꯈ꯭ꯔꯕꯤ ꯏꯃꯥꯁꯤꯡ ꯑꯃꯗꯤ ꯉꯁꯤꯒꯤ ꯃꯤꯔꯣꯜꯅ ꯀꯩꯗꯧꯅꯨꯡꯗ ꯉꯥꯛꯄꯤꯕ ꯉꯝꯂꯣꯏ꯫ ꯍꯤꯔꯝ ꯑꯁꯤꯗ ꯄꯥꯜꯂꯤꯕ ꯂꯩꯉꯥꯛ ꯑꯁꯤꯅ ꯑꯀꯟꯕ ꯃꯤꯠꯌꯦꯡ ꯆꯪꯕꯤꯗꯨꯅ ꯃꯤꯌꯥꯝꯒꯤ ꯋꯥꯊꯣꯛ ꯂꯥꯛꯇꯅꯕ ꯍꯣꯠꯅꯕꯤꯌꯨ ꯍꯥꯏꯅꯁꯨ ꯃꯍꯥꯛꯅ ꯃꯈꯥ ꯇꯥꯅ ꯍꯥꯏꯈꯤ꯫ ꯃꯤꯇꯩ ꯃꯌꯦꯛꯄꯨ ꯃꯅꯤꯄꯨꯔꯤ ꯃꯌꯦꯛ ꯍꯥꯏꯅ ꯑꯣꯟꯊꯣꯛꯀꯅꯤ ꯍꯥꯏꯕ ꯋꯥꯐꯝ ꯍꯟꯗꯣꯛꯅꯕ ꯃꯤꯂꯥꯜꯅ ꯗꯤꯃꯥꯟ ꯇꯧꯔꯛꯂꯤ꯫ ꯃꯤꯇꯩ ꯃꯌꯦꯛꯄꯨ ꯃꯅꯤꯄꯨꯔꯤ ꯃꯌꯦꯛ ꯍꯥꯏꯅ ꯑꯣꯟꯊꯣꯛꯅꯕ ꯍꯣꯠꯅꯒꯅꯤ ꯍꯥꯏꯅ ꯏꯖꯨꯀꯦꯁꯟ ꯃꯤꯅꯤꯁꯇꯔ ꯁꯣꯔꯣꯈꯥꯏꯕꯝ ꯔꯥꯖꯦꯟꯅ ꯐꯣꯡꯗꯣꯛꯈꯤꯕ ꯋꯥꯐꯝ ꯑꯁꯤ ꯍꯟꯗꯣꯛꯇ꯭ꯔꯕꯗꯤ ꯂꯩꯕꯥꯛ ꯃꯤꯌꯥꯝꯒ ꯂꯣꯏꯅꯅ ꯑꯀꯟꯕ ꯏꯍꯧꯒꯤ ꯐꯤꯔꯦꯞ ꯂꯧꯅꯕ ꯁꯦꯝ ꯁꯥꯗꯨꯅ ꯂꯩꯔꯦ ꯍꯥꯏꯅ ꯃꯤꯇꯩ ꯏꯔꯣꯜ ꯏꯌꯦꯛ ꯂꯣꯏꯅꯁꯤ ꯂꯣꯜ ꯑꯄꯨꯟꯕ ꯂꯨꯞ ꯃꯤꯂꯥꯜꯅ ꯐꯣꯡꯗꯣꯔꯛꯂꯦ꯫ ꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯃꯥꯏꯕꯝ ꯏꯟꯗ꯭ꯔꯖꯤꯠꯅ ꯈꯨꯌꯦꯛ ꯄꯤꯗꯨꯅ ꯊꯥꯗꯣꯔꯛꯄ ꯆꯦꯔꯣꯜ ꯑꯗꯨꯅ ꯍꯥꯏ, ꯏꯖꯨꯀꯦꯁꯟ ꯃꯤꯅꯤꯁꯇꯔꯅ ꯑꯩꯈꯣꯏꯒꯤ ꯂꯣꯜ ꯃꯌꯦꯛꯀꯤꯗꯃꯛ ꯊꯋꯥꯏꯅ ꯄꯣꯟꯊꯥ ꯄꯤꯈ꯭ꯔꯕ ꯏꯄꯥ ꯏꯄꯨꯁꯤꯡ ꯑꯗꯨꯕꯨ ꯆꯤꯡꯊꯅꯕ ꯍꯣꯠꯅꯕꯤꯒꯅꯨ꯫ ꯃꯤꯅꯤꯁꯇꯔꯒꯤ ꯋꯥꯐꯝ ꯑꯗꯨ ꯄꯨꯋꯥꯔꯤꯒꯤ ꯂꯥꯏꯔꯤꯛ ꯀꯌꯥ ꯄꯥꯕ ꯌꯧꯗꯦ ꯇꯥꯛꯄꯅꯤ꯫ ꯃꯔꯝ ꯑꯁꯤꯅ ꯂꯩꯕꯥꯛ ꯃꯤꯌꯥꯝ ꯃꯃꯥꯡꯗ ꯉꯥꯏꯍꯥꯛ ꯉꯥꯏꯍꯥꯛꯀꯤ ꯆꯤꯟꯗ ꯄꯉꯥꯡꯗ ꯉꯥꯡꯕꯁꯤ ꯂꯦꯞꯄꯤꯔꯣ ꯑꯃꯗꯤ ꯍꯟꯗꯛꯀꯤ ꯑꯁꯤꯅ ꯑꯔꯣꯏꯕ ꯑꯣꯏꯕꯤꯔꯣ꯫ ꯉꯥꯏꯍꯥꯛ ꯂꯩꯇꯅ ꯑꯣꯟꯊꯣꯛ ꯑꯣꯟꯁꯤꯟ ꯇꯧꯕꯒꯤ ꯃꯍꯨꯠꯇ ꯑꯩꯈꯣꯏꯒꯤ ꯂꯣꯟ ꯃꯌꯦꯛꯀꯤꯗꯃꯛ ꯀꯔꯤ ꯊꯧꯗꯥꯡ ꯂꯧꯔꯝꯁꯤꯒꯦ ꯍꯥꯏꯗꯨꯅ ꯈꯟꯕꯤꯕꯅ ꯍꯦꯟꯅ ꯐꯩ꯫ ꯃꯤꯅꯤꯁꯇꯔꯅ ꯂꯣꯜ ꯃꯌꯦꯛꯀꯤꯗꯃꯛ ꯊꯋꯥꯏ ꯌꯥꯎꯕ ꯁꯥꯔꯒ ꯂꯣꯟ ꯃꯌꯦꯛꯀꯤꯗꯃꯛ ꯋꯥꯔꯤ ꯁꯥꯟꯅꯔꯦ ꯍꯥꯏꯔꯤꯕꯁꯤ ꯀꯅꯥꯒꯅꯣ? ꯉꯁꯤ ꯐꯥꯎꯕ ꯃꯤꯂꯥꯜ ꯍꯥꯏꯕ ꯂꯩꯕꯥꯛ ꯃꯤꯌꯥꯝꯅ ꯁꯛꯈꯪꯂꯕ ꯂꯨꯞ ꯑꯃ ꯆꯥꯎꯅ ꯂꯩꯔꯤ꯫ ꯄꯨꯟꯅ ꯅꯨꯡꯁꯤ ꯆꯥꯟꯅꯅ ꯂꯩꯃꯤꯟꯅꯔꯤꯕ ꯐꯨꯔꯨꯞ ꯀꯥꯡꯂꯨꯞꯁꯤꯡ ꯄꯛꯁꯤꯟꯗꯨꯅ ꯑꯍꯦꯟꯕ ꯋꯥ ꯉꯥꯡꯕꯤꯒꯅꯨ꯫ ꯏꯖꯨꯀꯦꯁꯟ ꯃꯤꯅꯤꯁꯇꯔ ꯑꯃ ꯑꯣꯏꯅ ꯃꯤꯇꯩ ꯃꯌꯦꯛ ꯍꯥꯏꯅ ꯂꯩꯖꯔꯝꯂꯤꯕ ꯑꯁꯤ ꯏꯆꯝ ꯆꯝꯅ ꯂꯩꯔꯛꯄ ꯅꯠꯇꯦ ꯍꯥꯏꯕ ꯑꯁꯤ ꯈꯪꯕꯤꯌꯨ꯫ ꯃꯅꯤꯄꯨꯔ ꯂꯩꯉꯥꯛ ꯑꯃꯗꯤ ꯑꯦꯛꯁꯄꯔꯠ ꯀꯃꯤꯇꯤꯒꯤ ꯃꯍꯨꯠꯁꯤꯡ ꯌꯥꯎꯅ ꯇꯥꯡꯀꯛ ꯀꯌꯥꯔꯛ ꯍꯟꯅ ꯍꯟꯅ ꯐꯝꯃꯤꯟꯅꯗꯨꯅ ꯃꯤꯇꯩ ꯃꯌꯦꯛ ꯁꯦꯝꯂꯛꯈꯤꯕꯅꯤ꯫ ꯏꯖꯨꯀꯦꯁꯟ ꯃꯤꯅꯤꯁꯇꯔꯒꯤ ꯋꯥꯐꯝꯁꯤꯡ ꯑꯗꯨ ꯂꯩꯉꯥꯛꯀꯤ ꯆꯠꯅ ꯀꯥꯡꯂꯣꯟꯗ ꯁꯤꯡꯅꯕꯅꯤ ꯍꯥꯏꯅ ꯂꯨꯞ ꯑꯁꯤꯅ ꯂꯧꯏ꯫ ꯏꯄꯥ ꯏꯃꯥꯒꯤ ꯃꯁꯛ ꯂꯧꯔꯤꯕ ꯂꯣꯟ ꯃꯌꯦꯛꯄꯨ ꯃꯥꯂꯦꯝꯒꯤ ꯃꯤꯌꯥꯝ ꯃꯃꯥꯡꯗ ꯐꯣꯡꯅ ꯈꯣꯡꯒꯣꯏꯅꯒꯅꯨ꯫ ꯃꯌꯦꯛ ꯑꯁꯤ ꯆꯥꯎꯈꯠꯍꯟꯅꯕ ꯍꯣꯠꯅꯕꯒꯤ ꯃꯍꯨꯠꯇ ꯌꯩꯈꯥꯏ ꯊꯤꯟꯒꯥꯏꯕ ꯑꯣꯏꯅ ꯑꯣꯟꯊꯣꯛꯀꯅꯨ꯫ ꯏꯖꯨꯀꯦꯁꯟ ꯃꯤꯅꯤꯁꯇꯔꯅ ꯄꯨꯈꯠꯂꯛꯂꯤꯕ ꯋꯥꯐꯝ ꯑꯗꯨ ꯃꯤꯂꯥꯜ ꯑꯃꯗꯤ ꯂꯩꯕꯥꯛ ꯃꯤꯌꯥꯝꯅ ꯌꯥꯕ ꯉꯝꯂꯣꯏ꯫ ꯏꯍꯧꯒꯤ ꯆꯦꯕꯥꯎ ꯊꯥꯕꯤꯔꯛꯀꯅꯨ꯫ ꯀꯔꯤꯒꯨꯝꯕ ꯇꯥꯕꯤꯔꯛꯇ꯭ꯔꯕꯗꯤ ꯃꯤꯂꯥꯜꯒꯤ ꯑꯣꯏꯕ ꯏꯍꯧꯒꯤ ꯐꯤꯔꯦꯞ ꯂꯧꯅꯕꯒꯤꯗꯃꯛ ꯁꯦꯝ ꯁꯥꯔꯤ ꯍꯥꯏꯅ ꯆꯦꯔꯣꯜ ꯑꯗꯨꯅ ꯃꯈꯥ ꯇꯥꯔꯤ꯫ ꯏꯟꯗꯤꯌꯟ ꯑꯦꯌꯔ ꯐꯣꯔꯁꯀꯤ ꯆꯣꯄꯔ ꯀꯥꯏꯕꯗ ꯅꯥꯏꯇꯣꯝ ꯍꯤꯡꯍꯧꯈꯤꯕ ꯒ꯭ꯔꯨꯞ ꯀꯦꯞꯇꯦꯟ ꯕꯥꯔꯨꯟ ꯁꯤꯡ ꯂꯩꯈꯤꯗ꯭ꯔꯦ꯫ ꯍꯧꯈꯤꯕ ꯗꯤꯁꯦꯝꯕꯔ 8ꯗ ꯇꯥꯃꯤꯜ ꯅꯥꯗꯨꯒꯤ ꯀꯣꯅꯨꯔ ꯃꯌꯥꯗ ꯏꯟꯗꯤꯌꯟ ꯑꯦꯌꯔ ꯐꯣꯔꯁꯀꯤ Mi-17V5 ꯀꯥꯏꯕꯗꯒꯤ ꯅꯥꯏꯇꯣꯝ ꯍꯤꯡꯍꯧꯈꯤꯕ ꯒ꯭ꯔꯨꯞ ꯀꯦꯞꯇꯦꯟ ꯕꯥꯔꯨꯟ ꯁꯤꯡ ꯉꯔꯥꯡ ꯑꯌꯨꯛ ꯂꯩꯈꯤꯗ꯭ꯔꯦ꯫ ꯂꯥꯏꯕꯛ ꯊꯤꯕ ꯊꯧꯗꯣꯛ ꯑꯗꯨꯗ Chief of Defence Staff General Bipin Rawat, ꯃꯍꯥꯛꯀꯤ ꯂꯣꯏꯅꯕꯤ ꯃꯥꯙꯨꯔꯤꯀꯥ ꯔꯥꯋꯠ ꯑꯃꯗꯤ ꯑꯇꯣꯞꯄ ꯑꯥꯔꯃꯤ ꯄꯥꯔꯁꯣꯅꯦꯜ 11 ꯄꯨꯟꯅ ꯃꯤꯑꯣꯏ 13 ꯁꯤꯔꯒ ꯒ꯭ꯔꯨꯞ ꯀꯦꯞꯇꯦꯟ ꯕꯥꯔꯨꯟ ꯁꯤꯡꯍꯅ ꯃꯁꯥ ꯄꯨꯝꯕ ꯆꯥꯗ 80ꯅ ꯃꯩ ꯆꯥꯛꯂꯒ ꯑꯔꯨꯕ ꯐꯤꯕꯝꯗ ꯍꯣꯁꯄꯤꯇꯥꯜꯗ ꯂꯥꯏꯀꯠꯅꯔꯛꯈꯤꯕꯅꯤ꯫ ꯑꯗꯨꯕꯨ ꯉꯔꯥꯡ ꯑꯌꯨꯛ ꯑꯉꯟꯕꯗ ꯂꯥꯏꯀꯠꯅꯕ ꯉꯝꯗꯅ ꯂꯩꯈꯤꯗꯕꯅꯤ꯫ ꯒ꯭ꯔꯨꯞ ꯀꯦꯞꯇꯦꯟ ꯑꯁꯤ ꯂꯩꯈꯤꯗꯕꯗ ꯏꯟꯗꯤꯌꯟ ꯑꯦꯌꯔ ꯐꯣꯔꯁꯀꯤ ꯃꯥꯏꯀꯩꯗꯒꯤ ꯑꯋꯥꯕ ꯐꯣꯡꯗꯣꯛꯄꯒ ꯂꯣꯏꯅꯅ ꯃꯍꯥꯛꯀꯤ ꯏꯃꯨꯡ ꯃꯅꯨꯡꯒꯤ ꯑꯋꯥꯕꯗ ꯁꯔꯨꯛ ꯌꯥꯔꯤ ꯍꯥꯏꯅ ꯐꯣꯡꯗꯣꯔꯛꯂꯤ꯫ ꯏꯟꯗꯤꯌꯟ ꯑꯦꯌꯔ ꯐꯣꯔꯁꯀꯤ ꯍꯦꯂꯤꯀꯣꯞꯇꯔ ꯀꯥꯏꯕꯒꯤ ꯊꯧꯗꯣꯛ ꯑꯗꯨꯗ ꯒ꯭ꯔꯨꯞ ꯀꯦꯞꯇꯦꯟ ꯕꯥꯔꯨꯟ ꯁꯤꯡ ꯑꯔꯨꯕ ꯐꯤꯕꯝꯗ ꯁꯣꯛꯄꯗꯒꯤ ꯇꯥꯃꯤꯜ ꯅꯥꯗꯨꯒꯤ ꯋꯦꯂꯤꯡꯇꯟ ꯃꯤꯂꯤꯇꯔꯤ ꯍꯣꯁꯄꯤꯇꯥꯜꯗ ꯂꯥꯏꯀꯠꯅꯔꯕ ꯃꯇꯨꯡ ꯐꯤꯕꯝ ꯂꯨꯁꯤꯜꯂꯛꯄꯗꯒꯤ ꯕꯦꯡꯒꯂꯨꯔꯨꯗ ꯂꯩꯕ ꯑꯦꯌꯔ ꯐꯣꯔꯁ ꯀꯃꯥꯟ ꯍꯣꯁꯄꯤꯇꯥꯜꯗ ꯂꯥꯏꯀꯠꯅꯗꯨꯅ ꯂꯩꯔꯛꯈꯤꯕꯅꯤ꯫ ꯒ꯭ꯔꯨꯞ ꯀꯦꯞꯇꯦꯟ ꯕꯥꯔꯨꯟ ꯁꯤꯡꯍꯅ ꯂꯩꯈꯤꯗꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯋꯥꯕ ꯐꯣꯡꯗꯣꯔꯛꯂꯦ꯫ ꯄ꯭ꯔꯥꯏꯝ ꯃꯤꯅꯤꯁꯇꯔꯅ ꯃꯍꯥꯛꯀꯤ ꯇ꯭ꯋꯤꯇꯔꯗ ꯊꯥꯒꯠꯂꯛꯈꯤꯕ ꯑꯋꯥꯕ ꯐꯣꯡꯗꯣꯛꯄꯒꯤ ꯄꯥꯎꯖꯦꯜ ꯑꯃꯗ, ꯂꯩꯈꯤꯗ꯭ꯔꯕ ꯒ꯭ꯔꯨꯞ ꯀꯦꯞꯇꯦꯟ ꯕꯥꯔꯨꯟ ꯁꯤꯡꯍꯅ ꯂꯩꯔꯤꯉꯩ ꯃꯇꯝꯗ ꯏꯖꯠ ꯑꯃꯒ ꯂꯣꯏꯅꯅ ꯅꯦꯁꯟ ꯑꯁꯤꯒꯤꯗꯃꯛ ꯁꯦꯕꯥ ꯇꯧꯔꯝꯈꯤ꯫ ꯃꯍꯥꯛꯅ ꯂꯩꯈꯤꯗꯕꯁꯤ ꯊꯃꯣꯏ ꯁꯣꯛꯅ ꯅꯨꯡꯉꯥꯏꯇꯕ ꯐꯥꯎꯏ꯫ ꯃꯍꯥꯛꯅ ꯅꯦꯁꯟ ꯑꯁꯤꯒꯤꯗꯃꯛ ꯄꯤꯔꯝꯕ ꯃꯃꯜ ꯌꯥꯝꯂꯕ ꯁꯥꯔꯚꯤꯁ ꯑꯗꯨ ꯀꯩꯗꯧꯉꯩꯗ ꯀꯥꯎꯔꯣꯏꯗꯕꯅꯤ꯫ ꯂꯩꯈꯤꯗ꯭ꯔꯕꯒꯤ ꯏꯃꯨꯡ ꯃꯅꯨꯡꯒꯤ ꯑꯋꯥꯕꯁꯨ ꯁꯔꯨꯛ ꯌꯥꯔꯤ ꯍꯥꯏꯔꯛꯂꯦ꯫ ꯗꯤꯐꯦꯟꯁ ꯃꯤꯅꯤꯁꯇꯔ ꯔꯥꯖꯅꯥꯊꯅꯁꯨ ꯏꯟꯗꯤꯌꯟ ꯑꯦꯌꯔ ꯐꯣꯔꯁꯀꯤ ꯄꯥꯏꯂꯣꯠ ꯒ꯭ꯔꯨꯞ ꯀꯦꯞꯇꯦꯟ ꯕꯥꯔꯨꯟ ꯁꯤꯡꯍꯅ ꯂꯩꯈꯤꯗꯕꯗ ꯑꯋꯥꯕ ꯐꯣꯡꯗꯣꯔꯛꯂꯦ꯫ ꯕꯥꯔꯨꯟꯅ ꯃꯍꯥꯛꯀꯤ ꯑꯔꯣꯏꯕ ꯃꯇꯝ ꯐꯥꯎꯕꯗ ꯃꯊꯧꯅꯥ ꯐꯕ ꯐꯥꯏꯇꯔ ꯑꯃ ꯑꯣꯏꯅ ꯂꯥꯟꯊꯦꯡꯅꯔꯝꯈꯤ꯫ ꯃꯍꯥꯛꯅ ꯂꯩꯈꯤꯗꯕꯗ ꯏꯃꯨꯡ ꯃꯅꯨꯡꯒꯤ ꯑꯋꯥꯕ ꯈꯨꯗꯤꯡꯃꯛꯇ ꯁꯔꯨꯛ ꯌꯥꯔꯤ ꯍꯥꯏꯔꯤ꯫ Chief of Army Staff MM Naravane ꯑꯃꯗꯤ ꯏꯟꯗꯤꯌꯟ ꯑꯥꯔꯃꯤꯒꯤ ꯔꯦꯡꯛ ꯈꯨꯗꯤꯡꯃꯛꯇ ꯂꯩꯔꯤꯕꯁꯤꯡꯅ ꯒ꯭ꯔꯨꯞ ꯀꯦꯞꯇꯦꯟ ꯕꯥꯔꯨꯟ ꯁꯤꯡꯍꯅ ꯂꯩꯈꯤꯗꯕꯗ ꯑꯋꯥꯕ ꯐꯣꯡꯗꯣꯔꯛꯂꯦ꯫ ꯄꯟꯕ ꯌꯥꯕꯗꯤ ꯍꯧꯈꯤꯕ ꯆꯍꯤꯗ ꯏꯟꯗꯤꯌꯟ ꯑꯦꯌꯔ ꯐꯣꯔꯁꯀꯤ ꯇꯦꯖꯥꯁ ꯂꯥꯏꯠ ꯀꯣꯝꯕꯦꯠ ꯑꯦꯌꯔꯀ꯭ꯔꯥꯐ ꯑꯃ ꯑꯦꯌꯔ ꯕꯦꯁꯇꯒꯤ ꯄꯥꯏꯈꯠꯈ꯭ꯔꯕ ꯃꯇꯨꯡ ꯃꯦꯖꯔ ꯇꯦꯛꯅꯤꯀꯦꯜ ꯐꯦꯂꯔꯅ ꯃꯤꯗ ꯑꯦꯌꯔ ꯑꯦꯛꯁꯤꯗꯦꯟꯠ ꯊꯣꯛꯂꯝꯒꯗꯕꯗꯒꯤ ꯀꯟꯈꯤꯕꯒꯤꯗꯃꯛ ꯚꯥꯔꯠꯀꯤ ꯄ꯭ꯔꯁꯤꯗꯦꯟꯠ ꯔꯥꯝꯅꯥꯊ ꯀꯣꯕꯤꯟꯗꯅ ꯍꯧꯈꯤꯕ ꯑꯥꯒꯁꯇ ꯁꯨꯔ꯭ꯌ ꯆꯀ꯭ꯔ ꯀꯟꯐꯔꯝ ꯇꯧꯈ꯭ꯔꯕꯅꯤ꯫ ꯂꯩꯈꯤꯗ꯭ꯔꯕ ꯒ꯭ꯔꯨꯞ ꯀꯦꯞꯇꯦꯟ ꯕꯥꯔꯨꯟ ꯁꯤꯡ ꯗꯤꯐꯦꯟꯁ ꯄꯔꯁꯣꯅꯦꯜ ꯐꯦꯃꯤꯂꯤꯗꯒꯤ ꯍꯧꯔꯛꯈꯤꯕꯅꯤ꯫ ꯃꯍꯥꯛꯀꯤ ꯑꯄꯣꯛꯄ ꯃꯄꯥ ꯀꯔꯅꯦꯜ ꯔꯤꯇꯥꯌꯔꯗ KP ꯁꯤꯡ ꯑꯁꯤ ꯑꯥꯔꯃꯤ ꯑꯦꯌꯔ ꯗꯤꯐꯦꯟꯁ ꯔꯦꯖꯤꯃꯦꯟꯠꯀꯤ ꯄꯔꯁꯣꯅꯦꯜꯅꯤ꯫ ꯒ꯭ꯔꯨꯞ ꯀꯦꯞꯇꯦꯟ ꯕꯥꯔꯨꯟ ꯁꯤꯡꯍꯒꯤ ꯃꯌꯥꯝꯕ ꯂꯦꯐꯇꯦꯅꯦꯟꯠ ꯀꯃꯥꯟꯗꯔ ꯇꯨꯅꯨꯖ ꯁꯤꯡꯍꯅ ꯏꯟꯗꯤꯌꯟ ꯅꯦꯚꯤꯗ ꯑꯣꯐꯤꯁꯥꯔ ꯑꯣꯏꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫